란미 카라 양고이 사골 로이브 락보 호이다 락라두나 짱악람 이네 이네 Kununggi sagol lammi lakchariye ine Angamba kari takpigadaba Iyanggoy sagolga lawbigadawribro Iyanggoy sagol lawbagi natte ine Adu ine Kura lakpabu laygibro Layrabadi amakta kaukthokpiroba Laygibani Kauthorake ngahak laybiramo Asi hairamaga tatholay mapuroiba adabu kaukthokpani haiduna imunglondo changkiram Lakpasu tatholay na korokpadagi tholaklam Angamba hoina lakpibabu kari sinta pangthokadaba lairabage Kura Aikhoigi sana kunungi yanggoi sagol sing chanaba sajik amata lehodre Aduna Kuragi nakta hekta changjaribani Kadai wai mafamda sajik meyam hoge haina hangba lakjaribani kura Karino takpiriba sibu angamba Hairi karamna khangani Ai lairiba yanggoi sagol mayamama loiriba singa sibokta koichat chatlaga aina phanjaruraga pijaribani angamba Kura Tasengna khangbidrabra kura Ado thangnaba leibaktaga leiba yabaga khangnabaga leibro Angamba Leramgadababu mandreda Ash onthokpani kura Ado Kurana upaya matadi tawbiyudana Upaya amadi lai angamba Kari upay no takpisido kura Asum tawbira Angamba Kul singda satuna Kulgi miyoi karada Sajik palalurabadi Madumna pagani kal Hoine Yaine Kuran haibiribase Adum haina oina tawrurage Angamba Maikai kaidok laga Palangadabani ko Aduga Nong nini amana Kul karadagi Aduga kara amana Atopa kul sing karadagi Yamna nungajari kura adade Ekhoe muk thokjarokige Pagani angamba Asumna Numina sumhau kibana Chaichat taragi numit adu Yokshilaglam Maitrapagi sana kunungi mipam sang adu Pamnaiba angam mathoksing amadi Makwai ningthaw manga adu Magi lanmi sing aduga Loina suna Lainarami Atop lebak mari dagi lakpiriba Itaw ningthoksing amadi Pamnaiba sing Ahanba maktada Taram na okjari Maruay nga sige mipam masi Aikhoy lebak mangage Punsin bagi Aruay wa Kana bagi mipam Salam lebaki Ningthaw sakhen sanan Itaw ningthaw Aikhoy si Ningthaw makok hana khantok pana pharoidra Itaw ningthaw Madu hana khandoribani Ado matam mahangalawra si itaw ningthawsi Ningthaw makok si Kanano oibana phagani haibado Phamnaiba singamade itaw ningthaw mari Aduga lami singasu punna apambado haibiro Ningthaw thongambagi wa asida mifam manungda lariba miyoi singado ngaihak amaga tanaraduna murum sonaram Sanapak lebaki ningthaw kuirengna ahanbada wa hairaglam Itaw ningthaw Nataw aigi mottadi Thawna pharaba Lanmi masing suyamna lairaba Itaw thongambana oina Aikhoy mayamgi ningthaw makok ase Waibiro haijar Asumna Sailam lebaki ningthaw Manipaki ningthaw achangba amadi Thanga lebaki ningthaw Aroi panba Makoy humsu ningthaw thongambana Ningthaw makok waibiro haiduna hairaklam Karino Ngasi itaw ningthaw marina Ningthaw makok asibo Ipamda sinabiriba asibo Pare Sinabirabanina Oiba tabani Ado Phamnaiba angamba singamadi Lami na khoigisu Apama mot Kharadi khanaraw Lami singdi Makhoigi ningthaw singna apamba ado Makhoigisu apambani haina Khumnaraklam Aduga Phamnaiba singsu Thongambana Ningthaw makok oiba pami haina Pakhum pinaraklam Yamna nungaire
ꯑꯩꯕꯨ ꯅꯤꯡꯊꯧ ꯃꯀꯣꯛ ꯑꯣꯏꯅꯕ ꯍꯥꯏꯕꯤꯔꯛꯄ ꯈꯟꯕꯤꯔꯛꯄ ꯑꯁꯤ ꯑꯗꯨꯗꯤ ꯏꯇꯥꯎ ꯅꯤꯡꯊꯧꯁꯤꯡ ꯃꯈꯥ ꯇꯥꯔꯛꯄ ꯑꯁꯤ ꯁꯅꯥ ꯀꯣꯅꯨꯡ ꯑꯆꯧꯕ ꯁꯥꯐꯝ ꯑꯁꯤ ꯀꯔꯝꯕ ꯂꯝꯗ ꯊꯝꯁꯤ ꯍꯥꯏꯕꯗꯨ ꯈꯟꯅꯔꯁꯤ ꯁꯩꯂꯥꯝ ꯂꯩꯕꯥꯛꯀꯤ ꯅꯤꯡꯊꯧ ꯁꯛꯍꯦꯟ ꯁꯅꯥꯅ ꯏꯇꯥꯎ ꯅꯤꯡꯊꯧ ꯑꯩꯒꯤ ꯋꯥꯈꯜꯗꯗꯤ ꯁꯅꯥ ꯀꯣꯅꯨꯡ ꯃꯐꯝ ꯑꯁꯦ ꯑꯩꯈꯣꯏꯒꯤ ꯂꯩꯄꯥꯛꯇꯗꯤ ꯊꯝꯕ ꯅꯨꯡꯉꯥꯏꯔꯔꯣꯏ ꯃꯔꯝꯗꯤ ꯉꯝꯈꯩ ꯃꯌꯥꯅꯤꯅ ꯑꯗꯨꯅ ꯑꯩꯈꯣꯏꯒꯤ ꯂꯩꯄꯥꯛ 5 ꯑꯁꯤꯒꯤ ꯃꯌꯥꯏꯗ ꯃꯁꯤꯗ ꯑꯣꯏꯅ ꯊꯝꯕꯅ ꯐꯒꯅꯤ ꯈꯟꯖꯩꯗꯣ ꯅꯤꯡꯊꯧ ꯑꯆꯪꯕ ꯅꯤꯡꯊꯧ ꯑꯔꯣꯏ ꯄꯥꯟꯕ ꯃꯈꯣꯏ ꯑꯅꯤꯁꯨ ꯉꯝꯈꯩ ꯃꯌꯥꯗ ꯑꯣꯏꯅ ꯇꯥꯔꯦ ꯍꯥꯏꯗꯨꯅ ꯃꯈꯣꯏꯒꯤ ꯂꯩꯕꯥꯛꯇꯁꯨ ꯁꯅꯥ ꯀꯣꯅꯨꯡ ꯑꯆꯧꯕ ꯑꯗꯨ ꯊꯝꯕ ꯌꯥꯔꯣꯏ ꯍꯥꯏꯅ ꯍꯥꯏꯅꯔꯛꯂꯝꯃꯤ ꯑꯩꯒꯤ ꯋꯥꯈꯜꯗꯗꯤ ꯂꯩꯄꯥꯛ 4ꯅ ꯀꯣꯏꯁꯤꯜꯂꯒ ꯂꯩꯕ ꯂꯩꯄꯥꯛ ꯑꯁꯤ ꯃꯩꯇ꯭ꯔꯄꯥꯛ ꯂꯩꯄꯥꯛ ꯑꯁꯤꯅꯤ ꯑꯗꯨꯅ ꯁꯅꯥ ꯀꯣꯅꯨꯡ ꯑꯆꯧꯕ ꯊꯝꯕ ꯑꯁꯦ ꯏꯇꯥꯎ ꯊꯧꯉꯝꯕꯒꯤ ꯂꯩꯄꯥꯛꯇ ꯑꯣꯏꯅ ꯊꯝꯂꯁꯤ ꯃꯌꯥꯝꯅ ꯑꯩꯒꯤ ꯂꯩꯕꯥꯛꯁꯤꯗ ꯑꯣꯏꯅ ꯁꯅꯥ ꯀꯣꯅꯨꯡ ꯊꯝꯂꯁꯤ ꯍꯥꯏꯕꯤꯕ ꯑꯁꯦ ꯌꯥꯝꯅ ꯐꯔꯦ ꯑꯩꯅꯁꯨ ꯍꯥꯟꯅ ꯈꯟꯖꯔꯝꯕꯅꯤ ꯑꯗꯨꯒ ꯃꯌꯥꯝꯒꯤ ꯑꯄꯥꯝꯕ ꯑꯗꯣ ꯆꯠꯀꯦꯅ ꯈꯟꯖꯔꯝꯕꯅꯤ ꯑꯗꯨꯕꯨ ꯏꯇꯥꯎ ꯁꯅꯥ ꯀꯣꯅꯨꯡ ꯁꯥꯕꯒꯤ ꯁꯦꯜꯁꯤꯡ ꯑꯩꯈꯣꯏ ꯂꯩꯄꯥꯛ 4ꯅꯁꯨ ꯈꯔ ꯄꯨꯊꯣꯛꯅꯔꯒ ꯃꯇꯦꯡ ꯄꯥꯡꯅꯔꯁꯤꯀꯣ ꯏꯇꯥꯎ ꯅꯤꯡꯊꯧ ꯊꯧꯉꯝꯕꯅ ꯄꯨꯊꯣꯛꯄ ꯑꯗꯣ ꯌꯥꯝꯕ ꯁꯦꯜ ꯑꯗꯨꯅ ꯁꯦꯜ ꯌꯥꯝꯅ ꯆꯪꯒꯅꯤ ꯑꯗꯨꯒꯤꯗꯤ ꯌꯥꯅꯤꯗ ꯏꯇꯥꯎ ꯀꯣꯏꯔꯦꯡ ꯁꯦꯜꯕꯨ ꯀꯌꯥꯝ ꯆꯪꯗꯧꯔꯤꯒꯦ ꯑꯩꯅ ꯂꯣꯏꯅ ꯁꯥꯒꯅꯤ ꯌꯥꯔꯣꯏ ꯏꯇꯥꯎ ꯊꯧꯉꯝꯕ ꯀꯔꯤꯒꯤ ꯏꯇꯥꯎ ꯏꯊꯟꯇ ꯄꯨꯊꯣꯛꯀꯅꯤ ꯑꯩꯈꯣꯏ ꯃꯌꯥꯝꯅꯁꯨ ꯃꯇꯦꯡ ꯄꯥꯡꯂꯛꯀꯅꯤ ꯁꯦꯜꯗꯒꯤ ꯁꯥꯕꯒꯤ ꯃꯤꯁꯤꯡꯗꯒꯤ ꯑꯩꯈꯣꯏꯁꯨ ꯂꯣꯏꯅ ꯃꯇꯦꯡ ꯄꯥꯡꯒꯅꯤꯀꯣ ꯌꯥꯝꯅ ꯅꯨꯡꯉꯥꯏꯔꯦ ꯏꯇꯥꯎ ꯅꯤꯡꯊꯧꯁꯤꯡꯅ ꯐꯅꯤ ꯍꯥꯏꯕꯗꯣ ꯇꯧꯕꯤꯔꯣ ꯑꯗꯨꯗꯤ ꯏꯇꯥꯎ ꯅꯤꯡꯊꯧ ꯁꯥꯕꯁꯦ ꯑꯊꯨꯕꯗ ꯍꯧꯖꯤꯜꯂꯁꯤ ꯍꯧꯔꯗꯕꯅꯤ ꯏꯇꯥꯎ ꯍꯦꯛ ꯍꯧꯔꯝꯗꯥꯏꯗ ꯏꯇꯥꯎ ꯅꯤꯡꯊꯧꯁꯤꯡꯗ ꯄꯥꯎ ꯆꯦꯟꯖꯔꯛꯂꯒꯦ ꯑꯗꯣ ꯑꯩꯈꯣꯏ ꯍꯧꯖꯤꯛ ꯂꯩꯕꯥꯛ ꯑꯄꯨꯟꯕ ꯍꯥꯏꯕꯗꯣ ꯑꯣꯏꯔꯕꯅꯤꯅ ꯅꯈꯣꯏꯅ ꯀꯣꯜꯂꯤꯕ ꯂꯝ ꯑꯗꯨꯒꯤ ꯈꯨꯗꯣꯡꯊꯤꯕ ꯌꯥꯎꯔꯛꯄ ꯃꯇꯝꯗ ꯑꯩꯉꯣꯟꯗ ꯄꯥꯎ ꯈꯪꯍꯟꯕꯤꯔꯛꯎ ꯈꯪꯍꯟꯖꯔꯛꯀꯦ ꯏꯇꯥꯎ ꯅꯤꯡꯊꯧ ꯑꯗꯨꯒ ꯑꯩꯈꯣꯏꯅ ꯍꯧꯖꯤꯛ ꯈꯟꯅꯒꯗꯕ ꯋꯥ ꯂꯣꯏꯁꯤꯜꯂꯛꯂꯦ ꯑꯗꯨꯒ ꯁꯅꯥ ꯀꯣꯅꯨꯡꯒꯤ ꯆꯠꯅ ꯀꯥꯡꯂꯣꯟꯗꯤ ꯏꯇꯥꯎ ꯅꯤꯡꯊꯧꯁꯤꯡꯅ ꯍꯥꯟꯅꯗꯒꯤ ꯈꯪꯉꯒ ꯂꯩꯔꯕꯅꯤꯅ ꯍꯥꯏꯗ꯭ꯔꯕꯁꯨ ꯌꯥꯔꯒꯅꯤꯀꯣ ꯍꯣꯏ ꯏꯇꯥꯎ ꯀꯣꯏꯔꯦꯡ ꯑꯩꯅ ꯁꯒꯣꯜ ꯄꯥꯎ ꯄꯤꯕ ꯊꯥꯈꯤꯕ ꯂꯥꯟꯃꯤꯁꯤꯡꯅ ꯍꯥꯏꯔꯛꯄ ꯄꯥꯎ ꯑꯃꯈꯛ ꯍꯧꯖꯤꯛ ꯏꯇꯥꯎꯒꯤ ꯂꯩꯕꯥꯛꯀꯤ ꯉꯝꯈꯩ ꯃꯌꯥꯒꯤ ꯈꯨꯜꯁꯤꯡꯗ ꯈꯥ ꯂꯩꯕꯥꯛꯀꯤ ꯂꯥꯟꯃꯤꯁꯤꯡ ꯈꯔ ꯂꯥꯛꯂꯒ ꯂꯥꯟ ꯍꯧꯔꯔꯦ ꯍꯥꯏꯅ ꯇꯝꯃꯤ ꯃꯁꯤ ꯀꯔꯝ ꯇꯧꯔꯤꯕꯅꯣ ꯏꯇꯥꯎ ꯌꯥꯝꯅ ꯆꯨꯝꯕꯅꯤ ꯏꯇꯥꯎ ꯅꯤꯡꯊꯧ ꯑꯗꯨꯕꯨ ꯑꯩꯅ ꯂꯥꯟꯃꯤ ꯈꯔ ꯊꯥꯗꯣꯛꯂꯒ ꯉꯝꯈꯩ ꯑꯗꯨꯗ ꯉꯥꯛꯍꯟꯕꯗꯒꯤꯗꯤ ꯈꯔꯗꯤ ꯐꯔꯕꯅꯤ ꯑꯗꯣ ꯏꯇꯥꯎ ꯂꯟꯖꯥꯎ ꯑꯆꯧꯕꯒ ꯂꯥꯛꯀꯗꯕ ꯃꯃꯤ ꯀꯥꯇꯤ ꯎꯕ꯭ꯔꯣ ꯏꯇꯥꯎ ꯎꯔꯕꯗꯤ ꯑꯩꯒꯤ ꯂꯥꯟꯃꯤꯁꯤꯡ ꯁꯣꯏꯗꯅ ꯊꯥꯖꯤꯜꯂꯛꯀꯦ ꯏꯇꯥꯎꯒꯤ ꯃꯇꯦꯡ ꯑꯣꯏꯅꯕ ꯍꯧꯖꯤꯛ ꯐꯥꯎꯕꯒꯤ ꯑꯣꯏꯅꯗꯤ ꯏꯇꯥꯎ ꯌꯥꯈꯤꯅꯤꯗ ꯂꯟꯖꯥꯎ ꯀꯔꯤꯒꯨꯝꯕ ꯂꯥꯛꯄ ꯊꯣꯛꯂꯕꯗꯤ ꯈꯨꯗꯛꯇ ꯅꯇꯥꯎ ꯑꯩꯍꯥꯛꯅ ꯁꯒꯣꯜ ꯄꯥꯎ ꯊꯥꯖꯔꯛꯀꯦ ꯂꯥꯟꯃꯤꯁꯤꯡ ꯊꯥꯔꯛꯅꯅꯕ ꯁꯦꯝ ꯁꯥꯔꯒ ꯊꯝꯕꯤꯌꯨ ꯌꯥꯒꯗ꯭ꯔꯥꯅꯤ ꯏꯇꯥꯎ ꯀꯣꯏꯔꯦꯡ ꯂꯟꯖꯥꯎ ꯍꯥꯏꯕꯁꯤꯗꯤ ꯃꯤꯀꯨꯞꯇ ꯂꯥꯛꯀꯅꯤ ꯌꯥꯒꯅꯤ ꯏꯇꯥꯎ ꯅꯤꯡꯊꯧ ꯐꯔꯦ ꯑꯗꯨꯗꯤ ꯏꯇꯥꯎ ꯑꯗꯣ ꯏꯇꯥꯎ ꯅꯤꯡꯊꯧꯁꯤꯡ ꯅꯨꯃꯤꯠ 8ꯅꯤꯒꯤ ꯃꯇꯨꯡ ꯑꯩ ꯁꯅꯥ ꯀꯣꯅꯨꯡꯗ ꯅꯈꯣꯏꯒꯤ ꯂꯥꯟꯃꯤ ꯈꯔ ꯊꯥꯔꯛꯂꯒ ꯊꯝꯂꯁꯤ ꯊꯥꯕꯝ ꯑꯃꯃꯝ ꯂꯩꯅꯕ ꯃꯁꯤ ꯏꯇꯥꯎ ꯅꯤꯡꯊꯧꯁꯤꯡꯅ ꯁꯤꯟꯕꯤꯔꯛꯎꯀꯣ ꯐꯅꯕ ꯐꯒꯅꯤ ꯏꯇꯥꯎ ꯑꯗꯣ ꯏꯇꯥꯎ ꯅꯤꯡꯊꯧ ꯑꯩꯈꯣꯏ ꯂꯥꯟꯃꯤ ꯀꯌꯥ ꯊꯥꯖꯔꯛꯎ ꯍꯥꯏꯕꯅꯣ ꯌꯥꯝꯅ ꯊꯥꯔꯛꯇ꯭ꯔꯁꯨ ꯌꯥꯅꯤꯗ ꯏꯇꯥꯎ ꯁꯅꯥ ꯀꯣꯅꯨꯡ ꯆꯥꯎꯊꯣꯛꯇ꯭ꯔꯤꯕꯅꯤꯅ ꯏꯇꯥꯎꯁꯤꯡꯅ ꯌꯥꯝꯗꯕꯤ ꯈꯔ ꯊꯥꯕꯤꯔꯛꯎ ꯍꯣꯏ ꯏꯇꯥꯎ ꯊꯥꯖꯔꯛꯂꯒꯦ ꯑꯁꯨꯝꯅ ꯉꯁꯤꯒꯤ ꯃꯤꯐꯝ ꯑꯁꯤ ꯉꯥꯏꯍꯥꯛ ꯋꯥꯔꯤ ꯋꯥꯇꯥꯏ ꯇꯧꯔꯕ ꯃꯇꯨꯡ ꯂꯣꯏꯁꯜꯂꯝ ꯅꯨꯃꯤꯗꯥꯡꯒꯤ ꯃꯇꯝꯅꯤ ꯂꯩꯃꯔꯦ ꯃꯤꯆꯅꯨ ꯑꯃꯗꯤ ꯅꯤꯡꯊꯧ ꯊꯧꯉꯝꯕ ꯃꯈꯣꯏ ꯑꯅꯤ ꯐꯃꯨꯡꯗ ꯍꯤꯞꯂꯗꯨꯅ ꯋꯥꯔꯤ ꯁꯥꯟꯅꯔꯝꯃꯤ ꯃꯣꯏ ꯕꯥꯕꯨꯡ ꯁꯅꯥ ꯀꯣꯅꯨꯡ ꯆꯥꯎꯊꯣꯛꯄ ꯍꯥꯏꯁꯤ ꯑꯩꯈꯣꯏꯒꯤ ꯍꯥꯟꯅꯒꯤ ꯂꯩꯔꯤꯕꯁꯤꯡꯁꯦ ꯊꯨꯒꯥꯏꯗꯧꯔꯤꯕ꯭ꯔꯣ ꯃꯃꯥ ꯀꯔꯤꯒꯨꯝꯕ ꯊꯨꯒꯥꯏꯔꯕꯗꯤ ꯃꯇꯝ ꯆꯪꯒꯅꯤ ꯁꯦꯜꯁꯨ ꯆꯪꯒꯅꯤ ꯑꯗꯨꯅ ꯊꯨꯒꯥꯏꯗꯕꯤꯗ ꯑꯩꯈꯣꯏ ꯍꯥꯟꯅꯒꯤ ꯀꯣꯅꯨꯡ ꯈꯥꯔꯤꯕ ꯐꯛꯂꯥꯡ ꯑꯁꯦ ꯃꯁꯤ ꯅꯠꯇꯕ ꯃꯃꯥꯡꯗ ꯑꯆꯧꯕ ꯑꯍꯟꯕ ꯐꯛꯂꯥꯡ ꯑꯣꯏꯅ ꯈꯥꯔꯅꯤꯗꯣ ꯑꯗꯨꯗꯤ ꯀꯣꯅꯨꯡ ꯉꯥꯛꯇꯧꯔꯤꯕ ꯐꯛꯂꯥꯡꯁꯦ 2 ꯁꯨꯔꯅꯤꯅꯦ ꯁꯨꯔꯅꯤ ꯑꯗꯨꯒ ꯑꯍꯥꯟꯕ ꯑꯃꯗꯤ 2 ꯁꯨꯕꯒꯤ ꯃꯔꯛꯇꯅꯤ ꯂꯥꯟꯃꯤꯁꯤꯡ ꯈꯔ
ꯂꯩꯍꯟꯒꯅꯤ ꯑꯗꯨꯒ ꯃꯤꯑꯣꯏꯁꯤꯡ ꯈꯔꯁꯨ ꯊꯕꯛ ꯁꯨꯕ ꯂꯂꯣꯟ ꯏꯇꯤꯛꯀꯤ ꯑꯣꯏꯕ ꯃꯤꯑꯣꯏꯁꯤꯡ ꯂꯩꯍꯟꯒꯅꯤ ꯂꯥꯟꯕꯟ ꯑꯅꯤꯒꯤ ꯃꯑꯣꯡꯅꯤꯅꯦ ꯑꯗꯨꯗꯤ ꯍꯌꯦꯡ ꯃꯇꯝ ꯑꯃꯗ ꯌꯦꯛꯅꯕ ꯂꯩꯕꯥꯛꯅ ꯁꯅꯥ ꯀꯣꯅꯨꯡ ꯇꯝꯅ ꯂꯥꯟꯗꯥꯔꯛꯄ ꯈꯔ ꯋꯥꯔꯅꯤꯅꯦ ꯑꯗꯨ ꯃꯃꯥ ꯏꯄꯨ ꯑꯃꯥꯏꯕ ꯄꯨꯔꯦꯝꯕꯒꯤ ꯃꯆꯥꯅꯨꯄꯥ ꯊꯥꯔꯛꯂꯒ ꯑꯄꯨꯟꯕꯒꯤ ꯁꯅꯥ ꯀꯣꯅꯨꯡꯒꯤ ꯂꯩꯐꯝ ꯊꯝꯕꯝ ꯑꯁꯦ ꯑꯩꯈꯣꯏꯒꯤ ꯂꯩꯕꯥꯛꯇ ꯂꯩꯔꯕꯗꯤ ꯑꯌꯦꯠꯄ ꯑꯃꯠꯇ ꯌꯥꯎꯗꯅ ꯏꯪꯅ ꯆꯤꯛꯅ ꯑꯄꯨꯟꯕꯒꯤ ꯁꯛꯇꯝ ꯀꯥꯏꯗꯅ ꯂꯩꯒꯅꯤ ꯍꯥꯏꯗꯅ ꯍꯥꯏꯕꯤꯔꯛꯄꯗꯒꯤ ꯑꯩꯁꯦ ꯌꯥꯝꯅ ꯍꯔꯥꯎꯔꯤꯕꯅꯤ ꯑꯗꯨꯕꯨ ꯑꯇꯩ ꯅꯤꯡꯊꯧ ꯃꯔꯤꯅ ꯑꯃꯨꯛ ꯌꯥꯔꯛꯇ꯭ꯔꯕꯗꯤ ꯍꯥꯏꯅ ꯈꯜꯂꯨꯔꯕꯅꯤ ꯀꯌꯥꯗꯤ ꯋꯥꯔꯨꯔꯦ ꯑꯗꯣ ꯍꯧꯖꯤꯛ ꯌꯥꯔꯛꯑꯕꯅꯤꯅ ꯅꯤꯡꯕ ꯂꯣꯏꯅ ꯊꯨꯡꯒꯅꯤ ꯑꯃꯔꯣꯝꯗ ꯑꯩꯈꯣꯏꯒꯤ ꯏꯄꯨ ꯑꯃꯥꯏꯕ ꯄꯨꯔꯦꯝꯕꯅ ꯂꯥꯏ ꯌꯦꯡꯉꯒ ꯍꯥꯏꯕꯤꯔꯛꯄ ꯋꯥꯁꯦ ꯂꯣꯏꯅ ꯆꯨꯝꯃꯒ ꯑꯗꯨꯝ ꯂꯥꯛꯏꯀꯣ ꯂꯥꯛꯏ ꯃꯃꯥ ꯑꯗꯨꯅꯕꯨ ꯉꯁꯤ ꯑꯩꯅ ꯂꯥꯟꯐꯝ ꯑꯃ ꯆꯠꯄꯗ ꯑꯃ ꯍꯦꯛꯇ ꯑꯣꯏꯒꯦꯔꯥ ꯊꯕꯛ ꯑꯃ ꯇꯧꯕꯗ ꯑꯣꯏꯒꯦꯔꯥ ꯏꯄꯨꯒꯤ ꯅꯥꯛꯇ ꯑꯗꯨꯝ ꯆꯠꯇꯨꯅ ꯍꯪꯂꯤꯕ ꯑꯁꯤꯅꯤ ꯃꯣꯏ ꯄꯥꯕꯨꯡ ꯅꯆꯥꯅꯨꯄꯥ ꯀꯪꯂꯩꯅ ꯆꯠꯊꯣꯛꯈꯤꯕꯁꯦ ꯀꯨꯏꯔꯦ ꯍꯜꯋꯥꯏꯔꯛꯂꯕꯗꯤ ꯐꯒꯗꯕꯅꯤ ꯍꯧꯖꯤꯛ ꯂꯩꯕꯥꯛꯀꯤ ꯑꯣꯏꯕ ꯊꯕꯛ ꯊꯧꯔꯝꯁꯤꯡꯁꯤ ꯈꯪꯅꯕ ꯑꯃꯠꯇ ꯈꯪꯉꯔꯣꯏ ꯃꯥ ꯃꯃꯥ ꯍꯜꯋꯥꯏꯔꯛꯂꯒ ꯑꯗꯨꯝ ꯈꯪꯁꯅꯤ ꯐꯔꯦ ꯇꯨꯝꯃꯁꯤ ꯊꯦꯡꯉꯕꯅꯤ ꯇꯨꯝꯅꯤꯡꯕꯅ ꯌꯥꯔꯛꯇ꯭ꯔꯦ ꯍꯣꯏ ꯇꯨꯝꯃꯁꯤ ꯍꯌꯦꯡ ꯉꯟꯅ ꯍꯧꯒꯠꯇꯧꯔꯤꯕꯅꯤꯅ ꯅꯥꯀꯜ ꯑꯃꯔꯣꯝꯗ ꯅꯨꯃꯤꯠ ꯈꯔꯅꯤꯒꯤ ꯃꯇꯨꯡ ꯃꯖꯥ ꯏꯕꯨꯡꯉꯣ ꯀꯪꯂꯩ ꯉꯥꯛꯄ ꯑꯃꯗꯤ ꯃꯥꯒꯤ ꯂꯥꯟꯃꯤꯁꯤꯡ ꯑꯗꯨꯒ ꯑꯁꯨꯝ ꯆꯤꯡꯅꯨꯡ ꯃꯅꯨꯡꯗ ꯂꯥꯛꯄ ꯑꯁꯤꯗ ꯆꯤꯡꯊꯛꯇꯒꯤ ꯈꯔ ꯂꯥꯞꯇꯛꯅ ꯌꯨꯝ ꯃꯌꯥꯝ ꯑꯃ ꯄꯤꯛꯅ ꯇꯥꯔꯤꯕꯁꯤꯡ ꯑꯗꯨ ꯎꯔꯛꯂꯝꯃꯤ ꯃꯖꯥ ꯏꯕꯨꯡꯉꯣ ꯑꯥꯗ ꯈꯔ ꯂꯥꯞꯇꯛꯅ ꯌꯨꯝ ꯈꯔ ꯄꯤꯛꯅ ꯎꯔꯤꯕꯁꯤꯡ ꯑꯁꯦ ꯀꯔꯝꯕ ꯂꯩꯕꯥꯛꯀꯤ ꯑꯣꯏꯔꯤꯕꯖꯥꯠꯅꯣ ꯑꯩꯁꯨ ꯈꯪꯗꯦꯅꯦ ꯆꯪꯁꯤꯜꯂꯒ ꯌꯦꯡꯉꯨꯗ꯭ꯔꯕꯗꯤ ꯈꯪꯉꯣꯏꯅꯦ ꯂꯥꯟꯃꯤꯁꯤꯡ ꯈꯪꯅꯅꯕ ꯀꯨꯝꯊꯔꯁꯤꯔ ꯃꯖꯥ ꯏꯕꯨꯡꯉꯣ ꯅꯨꯡꯊꯤꯜꯗ ꯀꯨꯝꯊꯔꯨꯁꯤ ꯍꯥꯏꯔꯕꯗꯤ ꯑꯩꯈꯣꯏꯅ ꯁꯦꯠꯂꯛꯂꯤꯕ ꯂꯥꯟꯒꯤ ꯐꯤꯖꯣꯜ ꯑꯁꯦ ꯃꯁꯤꯕꯨ ꯍꯣꯡꯗꯣꯛꯂꯒ ꯑꯆꯝꯕ ꯐꯤꯖꯣꯜ ꯑꯣꯏꯅ ꯁꯦꯠꯂꯒ ꯀꯨꯝꯊꯒꯗꯕꯅꯤ ꯑꯩꯈꯣꯏ ꯂꯣꯏꯅ ꯀꯨꯝꯊꯔꯁꯤ ꯍꯥꯏꯕ꯭ꯔꯥ ꯃꯖꯥ ꯏꯕꯨꯡꯉꯣ ꯌꯥꯔꯣꯏ ꯂꯥꯟꯃꯤ ꯑꯩꯈꯣꯏ ꯄꯨꯝꯅꯃꯛ ꯂꯣꯏꯅ ꯀꯨꯝꯊꯕꯗꯤ ꯌꯥꯔꯣꯏ ꯂꯩꯄꯥꯛ ꯑꯁꯤꯒꯤ ꯃꯤꯑꯣꯏꯁꯤꯡꯅ ꯀꯅꯥꯅ ꯀꯔꯝꯕ ꯂꯩꯄꯥꯛꯇꯒꯤ ꯂꯥꯛꯂꯤꯕꯅꯣ ꯍꯥꯏꯗꯨꯅ ꯍꯪꯅꯔꯛꯂꯕꯗꯤ ꯀꯔꯝ ꯇꯧꯕ ꯑꯗꯨꯅ ꯑꯩꯈꯣꯏ 10 ꯀꯨꯝꯊꯔꯒ ꯂꯩꯄꯥꯛ ꯑꯁꯦ ꯀꯔꯝꯕ ꯂꯩꯄꯥꯛꯅꯣ ꯍꯥꯏꯕꯗꯣ ꯈꯪꯗꯣꯛꯅꯕ ꯐꯒꯅꯤ ꯃꯖꯥ ꯏꯕꯨꯡꯉꯣ ꯃꯗꯨꯅ ꯐꯔꯅꯤ ꯑꯩꯈꯣꯏꯁꯨ ꯐꯤ ꯍꯣꯡꯗꯣꯛꯅꯕ ꯇꯧꯔꯒꯦ ꯑꯁꯨꯝꯅ ꯂꯥꯟꯃꯤ 10 ꯑꯃꯗꯤ ꯃꯖꯥ ꯏꯕꯨꯡꯉꯣ ꯀꯪꯂꯩ ꯉꯥꯛꯄ ꯃꯈꯣꯏ 12 12 ꯑꯆꯝꯕ ꯐꯤ ꯍꯣꯡꯗꯣꯛꯂꯕ ꯃꯇꯨꯡ ꯂꯥꯟꯃꯤ ꯑꯇꯩꯁꯤꯡ ꯑꯗꯨꯗ ꯑꯁꯨꯝꯅ ꯍꯥꯏꯔꯝꯃꯤ ꯂꯥꯟꯃꯤꯁꯤꯡ ꯃꯐꯝ ꯑꯁꯤꯗ ꯅꯈꯣꯏ ꯂꯦꯡꯗꯅ ꯑꯗꯨꯃꯛ ꯂꯩꯔꯝꯒꯗꯕꯅꯤ ꯑꯩꯈꯣꯏꯅ ꯍꯜꯋꯥꯏꯔꯛꯇ꯭ꯔꯤꯕ ꯐꯥꯎꯕ ꯑꯗꯨꯒ ꯌꯥꯝꯅꯗꯤ ꯂꯥꯡꯕ ꯌꯥꯗꯦꯀꯣ ꯑꯩꯈꯣꯏꯅ ꯂꯩꯔꯤꯕ ꯑꯁꯦ ꯃꯤꯔꯝꯅꯤ ꯀꯔꯤꯒꯨꯝꯕ ꯂꯩꯄꯥꯛ ꯑꯁꯤꯒꯤ ꯃꯤꯑꯣꯏꯁꯤꯡꯅ ꯁꯤꯡ ꯆꯟꯕꯒ ꯂꯥꯛꯄ ꯊꯣꯛꯂꯕꯗꯤ ꯑꯩꯈꯣꯏꯕꯨ ꯃꯈꯣꯏꯅ ꯂꯥꯟꯅ ꯑꯃꯨꯛ ꯈꯟꯈꯤꯒꯅꯤ ꯐꯒꯅꯤ ꯃꯖꯥ ꯏꯕꯨꯡꯉꯣ ꯑꯩꯈꯣꯏ ꯂꯦꯡꯗꯅ ꯂꯩꯖꯔꯝꯒꯦ ꯑꯁꯨꯝꯅ ꯃꯖꯥ ꯏꯕꯨꯡꯉꯣ ꯌꯥꯎꯅ ꯃꯈꯣꯏ ꯂꯥꯟꯃꯤ 11 ꯑꯗꯨ ꯆꯤꯡꯊꯛꯇꯒꯤ ꯈꯨꯜ ꯃꯥꯏꯀꯩ ꯇꯝꯅ ꯊꯧꯗꯔꯛꯂꯝꯃꯤ ꯃꯖꯥ ꯏꯕꯨꯡꯉꯣ ꯈꯨꯜꯗꯤ ꯐꯖꯅ ꯇꯥꯔꯤꯅꯦ ꯂꯝꯕꯤ ꯃꯇꯥꯏꯗ ꯂꯩꯍꯧꯔꯤꯕ ꯃꯤꯑꯣꯏꯁꯤꯡ ꯑꯁꯤ ꯑꯩꯈꯣꯏꯗ ꯃꯨꯟꯅ ꯌꯦꯡꯉꯤ ꯚꯨꯠ ꯃꯥꯟꯕꯁꯨ ꯌꯥꯎꯔꯤ ꯃꯖꯥ ꯏꯕꯨꯡꯉꯣ ꯇꯞꯅ ꯉꯥꯡꯎꯅꯦ ꯅꯪꯕꯣ ꯐꯒꯅꯤ ꯃꯖꯥ ꯏꯕꯨꯡꯉꯣ ꯑꯁꯨꯝꯅ ꯁꯨꯝ ꯂꯥꯛꯄ ꯑꯁꯤꯗ ꯄꯥꯛꯂꯕ ꯏꯄꯥꯛ ꯑꯆꯧꯕ ꯑꯃꯒꯤ ꯃꯌꯥ ꯌꯧꯁꯤꯜꯂꯛꯂꯝꯃꯤ ꯃꯖꯥ ꯏꯕꯨꯡꯉꯣ ꯃꯁꯤꯗꯤ ꯑꯣꯟꯊꯣꯛꯅ ꯐꯖꯈ꯭ꯔꯦꯗ ꯏꯄꯥꯛ ꯑꯁꯤꯒꯤ ꯑꯁꯣꯟ ꯋꯥꯡꯃ ꯎꯕ ꯐꯪꯗꯦꯅꯦ ꯏꯄꯥꯛ ꯑꯁꯦ ꯂꯥꯟꯃꯤꯁꯤꯡ ꯌꯥꯡꯒꯣꯏ ꯁꯒꯣꯜ ꯊꯛꯇꯒꯤ ꯉꯥꯏꯍꯥꯛ ꯀꯨꯝꯊꯅꯔꯣ ꯉꯥꯏꯍꯥꯛ ꯌꯦꯡꯈꯤꯁꯤ ꯐꯒꯅꯤ ꯃꯖꯥ ꯏꯕꯨꯡꯉꯣ ꯑꯗꯣ ꯃꯖꯥ ꯏꯕꯨꯡꯉꯣ ꯏꯄꯥꯛ ꯑꯁꯤꯒꯤ ꯃꯌꯥꯏꯗ ꯉꯥ ꯐꯥꯕ ꯃꯥꯜꯂꯦ ꯃꯤꯑꯣꯏ ꯈꯔꯗꯤ ꯎꯏꯅꯦ ꯂꯥꯟꯃꯤꯁꯤꯡ ꯑꯥꯗ ꯍꯤ ꯊꯧꯖꯤꯜꯂꯛꯂꯤꯕ ꯑꯍꯜ ꯑꯁꯦ ꯃꯉꯣꯟꯗ ꯄꯥꯠ ꯑꯁꯤꯒꯤ ꯃꯃꯤꯡ ꯑꯃꯨꯛꯇ ꯍꯪꯉꯨ ꯐꯒꯅꯤ ꯍꯪꯖꯔꯛꯀꯦ ꯃꯖꯥ ꯏꯕꯨꯡꯉꯣ ꯇꯥꯗ ꯁꯣꯝꯗ ꯀꯧꯖꯔꯤ ꯇꯥꯔꯦ ꯀꯅꯥ ꯍꯪꯒꯗꯕ ꯀꯅꯥꯝꯇ ꯍꯪꯕ ꯅꯠꯆꯗꯦ ꯇꯥꯗ ꯑꯩꯈꯣꯏ ꯄꯥꯠ ꯑꯁꯤꯒꯤ ꯃꯃꯤꯡ ꯀꯔꯤ ꯀꯧꯕꯒꯦ ꯍꯥꯏꯅ ꯍꯪꯕ ꯂꯥꯛꯆꯕꯅꯤ
ꯀꯔꯤꯅꯣꯅꯦ ꯍꯥꯏꯁꯤꯕꯣ ꯅꯣꯏꯁꯤ ꯂꯝꯗꯝꯁꯤꯒꯤ ꯃꯤꯑꯣꯏ ꯅꯠꯇꯕ꯭ꯔꯥ ꯂꯝꯗꯝꯁꯤꯒꯤ ꯃꯤꯑꯣꯏ ꯑꯣꯏꯗ꯭ꯔꯕꯗꯤ ꯅꯈꯣꯏ ꯀꯔꯤ ꯂꯝꯗꯒꯤꯅꯣ दादा ꯑꯩꯈꯣꯏꯁꯦ ꯑꯇꯣꯞꯄ ꯂꯩꯕꯥꯛꯇꯒꯤ ꯂꯝ ꯀꯣꯏꯕ ꯂꯥꯛꯆꯕꯅꯤ ꯂꯝ ꯀꯣꯏꯕ ꯂꯥꯛꯄꯅꯦꯕ ꯁꯦꯡꯗꯤ ꯁꯦꯡꯉꯦꯀꯣ ꯍꯣꯏ दादा ꯑꯁꯦꯡꯕꯅꯤ ꯑꯩꯈꯣꯏ ꯂꯝ ꯀꯣꯏꯕ ꯂꯥꯛꯆꯕꯅꯤ ꯐꯔꯦ ꯐꯔꯦ ꯑꯗꯨꯗꯤ ꯄꯥꯠ ꯑꯆꯧꯕ ꯑꯁꯤꯒꯤ ꯃꯃꯤꯡ ꯍꯥꯏꯔꯒꯦ ꯃꯨꯟꯅ ꯇꯥꯔꯣ ꯀꯥꯎꯗꯅꯕ ꯄꯥꯠ ꯑꯁꯤ ꯂꯣꯛꯄꯥꯠ ꯀꯧꯏ ꯂꯣꯛꯄꯥꯠ ꯀꯧꯋꯦꯕ ꯌꯥꯝꯅ ꯅꯨꯡꯉꯥꯏꯖꯔꯦ दादा ꯑꯗꯨꯗꯤ ꯑꯗꯣ ꯅꯣꯏꯕꯨ ꯀꯔꯤ ꯂꯝꯗꯒꯤ ꯂꯥꯛꯄꯅꯣ दादा ꯑꯩꯈꯣꯏꯁꯦ ꯉꯥꯏꯈꯣ ꯇꯥꯗ ꯇꯥꯗꯒꯤꯁꯤꯕꯨ ꯉꯥ ꯐꯥꯔꯨꯏꯔꯣ ꯐꯥꯔꯨꯔꯤꯕꯅꯤ ꯏꯅꯥꯎꯁꯥ ꯑꯆꯧꯕ ꯉꯥ ꯀꯥꯗꯤ ꯌꯥꯎꯕꯤꯕ꯭ꯔꯣ ꯇꯥꯗ ꯉꯁꯤꯗꯤ ꯌꯥꯝꯅ ꯆꯥꯎꯕꯗꯤ ꯐꯥꯔꯛꯇ꯭ꯔꯦ ꯈꯨꯕꯥꯛꯃꯨꯛ ꯆꯥꯎꯕꯗꯤ ꯌꯥꯎꯔꯤꯗ ꯌꯥꯝ ꯆꯥꯎꯕ ꯌꯥꯎꯔꯒꯗꯤ ꯂꯩꯒꯦ ꯍꯥꯏꯒꯦ ꯇꯧꯕꯅꯤ ꯇꯥꯗ ꯑꯩꯒꯤꯗꯤ ꯌꯥꯎꯗ꯭ꯔꯦꯅꯦ ꯏꯅꯥꯎꯅ ꯑꯆꯧꯕ ꯄꯥꯝꯃꯗꯤ ꯉꯥ ꯐꯥꯕ ꯀꯌꯥ ꯀꯥꯔꯛꯈꯤꯅꯤ ꯃꯣꯏꯗ ꯌꯥꯎꯕ꯭ꯔꯥ ꯍꯦꯛ ꯈꯪꯉꯨ ꯍꯣꯏ ꯇꯥꯗ ꯌꯦꯡꯖꯔꯒꯦ ꯑꯗꯨꯝꯅ ꯑꯗꯨꯗꯤ ꯑꯩ ꯆꯠꯂꯦꯀꯣ ꯏꯅꯥꯎꯁꯥ ꯅꯣꯏ ꯉꯥꯏꯍꯥꯛ ꯐꯖꯕ ꯑꯁꯤ ꯌꯦꯡꯍꯧꯔꯣ ꯀꯩꯅꯣ ꯂꯥꯟꯃꯤ ꯅꯪꯅ ꯑꯩꯈꯣꯏꯒꯤ ꯂꯝ ꯍꯥꯏꯗꯣꯛꯈꯤ ꯇꯧꯔꯤꯕ ꯑꯗꯨꯕꯨ ꯍꯧꯖꯤꯛ ꯑꯩꯈꯣꯏꯒꯤ ꯂꯝ ꯍꯥꯏꯗꯣꯛꯄ ꯌꯥꯗ꯭ꯔꯤꯀꯣ ꯅꯈꯣꯏ ꯃꯨꯟꯅ ꯇꯥꯁꯤꯜꯂꯨ ꯐꯒꯅꯤ ꯃꯖꯥꯏꯕꯨꯡꯉꯣ ꯑꯩꯈꯣꯏ ꯁꯣꯏꯒ꯭ꯔꯦ ꯌꯥꯔꯦ ꯍꯥꯏꯍꯧꯗ꯭ꯔꯕꯅꯤꯅ ꯁꯦ ꯄꯥꯠ ꯑꯁꯤꯒꯤ ꯃꯃꯤꯡꯗꯤ ꯀꯔꯤ ꯀꯧꯏ ꯍꯥꯏꯔꯝꯕꯒꯦ ꯃꯖꯥꯏꯕꯨꯡꯉꯣ ꯄꯥꯠ ꯑꯁꯤꯒꯤ ꯃꯃꯤꯡ ꯂꯣꯛꯄꯥꯠ ꯀꯧꯏ ꯍꯥꯏꯅ ꯇꯥꯛꯄꯤꯔꯝꯃꯤ ꯀꯔꯤ ꯂꯣꯛꯄꯥꯠ ꯍꯥꯏꯕ ꯑꯗꯨꯗꯤ ꯑꯩꯈꯣꯏꯅ ꯍꯧꯖꯤꯛ ꯂꯩꯔꯤꯕ ꯂꯩꯄꯥꯛ ꯑꯁꯤ ꯁꯅꯥꯄꯥꯛ ꯂꯩꯄꯥꯛ ꯍꯥꯏꯕꯗꯨꯅꯤꯅꯦ ꯃꯖꯥꯏꯕꯨꯡꯉꯣꯗꯤ ꯀꯝꯗꯧꯅ ꯁꯅꯥꯄꯥꯛ ꯂꯩꯕꯥꯛꯅꯤ ꯍꯥꯏꯅ ꯈꯪꯕꯤꯔꯤꯕꯅꯣ ꯂꯣꯛꯄꯥꯠ ꯍꯥꯏꯔꯤꯕ ꯄꯥꯠ ꯑꯁꯦ ꯁꯅꯥꯄꯥꯛ ꯂꯩꯄꯥꯛꯇ ꯂꯩ ꯍꯥꯏꯅ ꯑꯩꯒꯤ ꯏꯄꯥ ꯅꯤꯡꯊꯧꯅ ꯇꯥꯛꯄꯤꯔꯛꯄꯗꯒꯤ ꯈꯪꯂꯤꯕꯅꯤ ꯑꯩꯈꯣꯏ ꯃꯖꯥꯏꯕꯨꯡꯉꯣꯅ ꯂꯩꯕꯥꯛ ꯑꯁꯤꯒꯤ ꯃꯃꯤꯡ ꯈꯪꯉꯝꯕ ꯑꯁꯦ ꯌꯥꯝꯅ ꯐꯔꯦ ꯑꯩꯈꯣꯏ ꯑꯇꯣꯞꯄ ꯃꯤꯑꯣꯏꯗ ꯍꯪꯅꯔꯔꯣꯏ ꯇꯥꯟꯖꯥ ꯑꯁꯤꯗ ꯂꯩꯕꯥꯛꯁꯤꯒꯤ ꯅꯤꯡꯊꯧ ꯀꯣꯏꯔꯦꯡꯒꯤ ꯃꯆꯥꯅꯨꯄꯤ ꯊꯣꯏꯕꯤ ꯑꯗꯨ ꯃꯇꯥꯁꯤꯡ ꯑꯃꯗꯤ ꯂꯥꯟꯃꯤ ꯈꯔꯒ ꯇꯧꯔꯒ ꯂꯣꯛꯄꯥꯠ ꯑꯁꯤꯗ ꯂꯦꯝꯂꯩ ꯉꯥ ꯐꯥꯕ ꯂꯥꯛꯂꯝꯃꯤ ꯃꯖꯥꯏꯕꯨꯡꯉꯣ ꯑꯥꯗ ꯂꯥꯛꯂꯤꯕ ꯑꯁꯤ ꯂꯩꯕꯥꯛ ꯑꯁꯤꯒꯤ ꯅꯤꯡꯊꯧꯒꯤ ꯃꯤꯑꯣꯏꯁꯤꯡ ꯃꯥꯜꯂꯤꯗ ꯃꯥꯅꯤ ꯑꯗꯣ ꯅꯈꯣꯏꯗꯤ ꯃꯣꯏꯒꯤ ꯃꯃꯥꯡꯗ ꯑꯩꯉꯣꯟꯗ ꯃꯖꯥꯏꯕꯨꯡꯉꯣ ꯍꯥꯏꯗꯨꯅ ꯀꯧꯔꯛꯀꯅꯨꯀꯣ ꯏꯌꯥꯝꯕ ꯍꯥꯏꯅ ꯀꯧꯔꯣ ꯐꯒꯅꯤ ꯃꯖꯥꯏꯕꯨꯡꯉꯣ ꯃꯖꯥꯏꯕꯦꯝꯃ ꯊꯣꯏꯕꯤ ꯑꯗꯨ ꯑꯁꯨꯝ ꯅꯛꯁꯤꯜꯂꯛꯂꯗꯨꯅ ꯃꯥꯒ ꯂꯥꯛꯃꯤꯟꯅꯔꯤꯕ ꯂꯥꯟꯃꯤ ꯈꯔ ꯑꯗꯨꯅ ꯀꯪꯂꯩ ꯉꯥꯛꯄ ꯍꯣꯏꯗꯨ ꯇꯥꯜꯂꯝꯃꯤ ꯍꯩ ꯅꯈꯣꯏ ꯑꯁ꯭ꯋꯥꯏ ꯆꯠꯊꯣ ꯁ꯭ꯋꯥꯏꯗ ꯂꯩꯔꯅꯨ ꯃꯖꯥꯏꯕꯦꯝꯃ ꯊꯣꯏꯕꯤ ꯂꯥꯛꯏꯀꯣ ꯍꯟꯇꯣ ꯀꯪꯂꯩ ꯉꯥꯛꯄ ꯑꯗꯨ ꯃꯅꯤꯡ ꯍꯟꯅ ꯃꯃꯤꯠꯀ ꯀꯨꯞꯇꯈꯩ ꯃꯖꯥꯏꯕꯦꯝꯃꯒꯤ ꯅꯤꯡꯊꯤꯔꯕ ꯃꯥꯏꯊꯣꯡ ꯑꯗꯨꯗ ꯃꯨꯟꯅ ꯌꯦꯡꯂꯝꯃꯤ ꯉꯁꯤꯗꯤ ꯀꯪꯂꯩ ꯉꯥꯛꯄꯒꯤ ꯊꯃꯣꯏꯗꯨ ꯃꯇꯝ ꯁꯨꯔꯛꯂꯕ꯭ꯔꯥ ꯀꯔꯤꯅꯣ ꯗꯪ ꯆꯣꯡꯂꯗꯨꯅ ꯑꯄꯥꯝ ꯅꯨꯡꯁꯤꯒꯤ ꯃꯌꯣꯜ ꯆꯣꯡꯉꯛꯂꯝꯃꯤ ꯏꯇꯥꯎ ꯀꯩꯅꯣ ꯑꯩꯈꯣꯏ ꯃꯖꯥꯏꯕꯨꯡꯉꯣꯁꯦ ꯃꯃꯤꯠꯀ ꯀꯨꯞꯇꯈꯩ ꯃꯃꯤꯠ ꯀꯨꯞꯅꯤꯒ ꯀꯥꯎꯕ꯭ꯔ ꯃꯥꯜꯂꯦꯅꯦ ꯂꯩꯕꯥꯛ ꯑꯁꯤꯒꯤ ꯅꯤꯡꯊꯧ ꯃꯆꯥꯅꯨꯄꯤ ꯎꯕ ꯑꯁꯤꯗ ꯍꯣꯏꯅꯦ ꯏꯇꯥꯎ ꯅꯍꯥꯟ ꯃꯈꯩ ꯑꯁꯨꯝꯅ ꯇꯧꯗꯅ ꯉꯁꯤ ꯇꯧꯊꯣꯔꯛꯄ ꯑꯁꯤꯗꯤ ꯉꯛꯏꯅꯦ ꯍꯣꯔꯦꯟ ꯑꯃꯨꯛ ꯃꯐꯝꯁꯤꯗꯒꯤ ꯍꯜꯋꯥꯏ ꯁꯥꯏꯕ ꯌꯥꯗꯗꯤ ꯐꯖꯅꯤ ꯑꯣ ꯌꯥꯗ꯭ꯔꯒꯅ ꯂꯩꯕ ꯇꯥꯕ ꯑꯩ ꯃꯁꯥ ꯑꯝꯇ ꯅꯣꯡꯒꯤ ꯏꯇꯥꯎ ꯌꯥꯝꯕ ꯇꯥꯕ꯭ꯔꯣ ꯇꯨꯅꯤꯌꯦ ꯑꯁ ꯑꯩꯗꯤ ꯄꯨꯡꯉꯥꯎ ꯍꯦꯛ ꯉꯥꯎꯔꯨꯔꯦꯗꯅ ꯂꯥꯟꯃꯤꯁꯦ ꯃꯁꯛꯁꯤ ꯎꯕꯗ ꯑꯁꯤ ꯍꯥꯏꯔꯒ ꯃꯆꯤꯟ ꯊꯛ ꯂꯥꯎꯅ ꯃꯦꯟꯁꯤꯟꯖꯔꯝꯃꯤ ꯏꯅꯥꯎꯁꯥ ꯅꯈꯣꯏ ꯈꯖꯤꯛ ꯍꯟꯇꯣꯛꯅꯧꯁꯤ ꯏꯇꯥ ꯁꯤꯗꯒꯤ ꯑꯗꯨꯝ ꯀꯨꯝꯊꯈ꯭ꯔꯁꯤ ꯍꯣꯏ ꯌꯥꯏꯌꯦ ꯏꯇꯥ ꯀꯨꯝꯊꯔꯁꯤ ꯀꯩꯗꯧꯔꯨꯅꯤ ꯑꯁꯣꯝꯗꯒꯤ ꯑꯃꯨꯛ ꯆꯠꯂꯨꯔꯒ ꯃꯖꯥꯏꯕꯦꯝꯃ ꯑꯝꯇ ꯉꯥꯏꯕꯤꯈꯣꯕ ꯂꯣꯛꯄꯥꯠ ꯑꯁꯤꯗ ꯀꯨꯝꯗ꯭ꯔꯤꯉꯩ ꯂꯣꯛꯄꯥꯠ ꯃꯌꯥꯏ ꯑꯁꯤꯗ ꯉꯥ ꯐꯥꯔꯤꯕ ꯃꯤꯑꯣꯏꯁꯤꯡ ꯑꯁꯦ ꯍꯥꯟꯅ ꯑꯃꯨꯛꯇ ꯀꯧꯈꯠꯆꯔꯨꯈꯤꯒꯦ ꯌꯥꯔꯅꯤꯗ ꯉꯁꯤꯗꯤ ꯀꯧꯈꯠꯂꯨꯔꯅꯣ ꯃꯣꯏꯁꯨ ꯉꯁꯤ ꯅꯣꯡꯃꯒꯤ ꯐꯥꯕ ꯂꯥꯛꯆꯔꯤꯕꯅꯤꯅ ꯑꯗꯨꯕꯨ ꯅꯨꯡꯉꯥꯏꯒꯗ꯭ꯔꯥꯅꯦ ꯃꯖꯥꯏꯕꯦꯝꯃ ꯅꯨꯡꯉꯥꯏꯅꯤ ꯂꯥꯟꯃꯤ ꯉꯁꯤꯗꯤ ꯈꯨꯟꯒꯤ ꯃꯤꯑꯣꯏꯁꯤꯡꯁꯤꯒ ꯄꯨꯟꯅ ꯐꯥꯃꯤꯟꯅꯔꯒꯦ ꯑꯗꯨꯗꯤ ꯃꯖꯥꯏꯕꯦꯝꯃ ꯂꯥꯛꯄꯤꯔꯣ
masigi hisi da oina tongbiro do. La'o itasing, tongurasi. tung lomdagi kanglay ngakpana laymay da taduna layriba lay nacho mama khunkat laga majay be mathoibibu kauraklam Majay bema. Majay bema. Amukta ngai bi khoba. Majay bema gi oida chilakpa lay na chomado. Tahoraba male. Aima, aidi nasungka tahuba kanghaudrani ita. Nga pharani khanbagi wakhanda. Masai bema tamba nupasi migyeng ama isum sumdeko nasomdo yeta sinjaram sani. Is, adu hekta yabanati ita. Khutnadi lahauradabani. Aduga chindi chillaroi. kanglay ngakpaso lay nacho madu pairaga majay be mathoibigi nakta changsilakpa asidi lami kharana thalam majay be mathoibisu changsilaklaga Lanmi Singh, thatlano. Se. Majay bema gi lay na chomado. Sida layjare. Hanna thagachari adombu. Aigi leina chong khunbirakpagi. asi hairamaga laythoklaga chatpa horami Majay bema. Amukta ngai bi khoba. Majay bema gi koloi minglenbu kari kaubi bage. Amukta khangjau ba yagadra. Yani. Aigi koloi minglendi. Thoibi haina kawido. Kari. Thoibi. Yamna phasai majay bema. Jinglok saktam maduga yamna chane. Majay bema gi koloi minglenga. Phazabani. Adu majay bema. Majay bema hoibu pat asida nga phaba kumdaga doribro. Kumdarabadi aisu yaujage. Waraugano ibung. Aikhoigi inakta yaubadi nunghaitre. Nga phagi hairagana tongana hi amada tongduna phabiyo. asi hairaga thoibi mata singaduga hithakta mathang kakhatnarami Masai bema hausiki nupado masakti to paseko atuda aman mapiro setpaduda Masai bema ga kitang chanaba wale. Itadi muna yangamina nupaduda. Masai bema na wari sanabaduda ubanida. Ado Masai bema na nupado ga wari sanarida. Nupado ki masakti yenglaga sanadabro. Haifit yengaga sanaye. Muna yengduna layrabanina aingonda mana. Ado nupado na Masai bema si koloi minglen ka hanghaurido pamsaba maliko. Itasina baphabasina. Majay bunga. Aikhoi si halwairasina. Lanmi Singh. Majay bema thoibido. Mabu lok asida ki kakhalakpa ngai kisi. Adudi horen namit tarani majay bunga. Ha. Taradrane. Taroida Lanmi Singh. Aikhoi majay bunga se chenglo hembi nupi ma thengarubadagi ngaure. Ado majay bunga halwairase. Aikhoi gi laibam chingthak aduda. Lanmi Singh. Nongma amuk lepak asida lakisiko. Majay bungo ining thoi tharaklaga hainan mana pharoidra. Hoine. Madusu phaine. Adubu haina dringai mamang asida mahaki thamoi hana khudum sankibana phatrane. Haibadi mahaki khangnajaba lamlanba nupaga leiramlabadi. Majay bungo madusu sumline. asumna wari sanaraduna yanggoi sagwal tauraga makhoigi leibam chingthaklomda chatkiram nakalamoromda ningthau thongomba amadi machanupa yaima langjing purel oiriba nganba duga wari sanaduna leram baba aikhoigi yanggoi sagwal singi sajik singse kaidagi phalga pureino nganba khulgi mioi sing neklaga sajik yamna haubalam hangdagi phalanduna puraklebani adudi yamna phaini baba ado baba wa mata hangi aikhoi yumthong kudingi sana kunungda laluk kaba singado phajana di kana reko hoi baba
ꯐꯖꯅ ꯑꯗꯨꯝ ꯀꯥꯟꯅꯔꯦ. ꯆꯦꯛꯁꯟꯅ ꯂꯝꯕꯤꯁꯤꯡ ꯌꯦꯡꯁꯤꯟꯒꯗꯕꯅꯤ. ꯑꯗꯨꯒ ꯍꯧꯖꯤꯛ ꯑꯩꯈꯣꯏꯒꯤ ꯂꯩꯕꯥꯛ ꯃꯉꯥꯁꯦ ꯄꯨꯟꯁꯤꯟꯈ꯭ꯔꯕꯅꯤꯅ ꯑꯩꯈꯣꯏꯒꯤ ꯂꯝꯕꯤ ꯇꯦꯡꯒꯣꯜ ꯑꯅꯤ ꯑꯅꯤ ꯂꯩꯕꯥꯛ ꯃꯔꯤꯗ ꯊꯥꯗꯨꯅ ꯀꯣꯏꯆꯠ ꯆꯠꯍꯟꯗꯨꯅ ꯌꯦꯡꯁꯤꯜꯍꯟꯅꯕ ꯇꯧꯔꯣ. ꯐꯒꯅꯤ ꯄꯥꯕ. ꯅꯆꯥꯅ ꯄꯥꯝꯖꯕꯁꯨ ꯃꯗꯨꯃꯛꯅꯤ. ꯍꯌꯦꯡꯗꯒꯤ ꯊꯥꯈ꯭ꯔꯒꯦ. ꯑꯗꯨꯒ ꯁꯅꯥ ꯀꯣꯅꯨꯡ ꯑꯁꯦ ꯁꯥꯕ ꯍꯧꯅꯕꯒꯤꯗꯃꯛ ꯈꯨꯜꯁꯤꯡꯗꯒꯤ ꯃꯤꯑꯣꯏꯁꯤꯡꯗꯨ ꯀꯧꯈꯠꯂꯨꯔꯣ ꯂꯣꯏꯅꯃꯛ. ꯍꯣꯏ ꯄꯥꯕ, ꯀꯧꯈꯠꯆꯔꯒꯦ.